ꯃꯌꯥꯝ ꯐꯦꯜ ꯑꯣꯏꯔꯦ꯫ ꯁꯦꯝꯗꯤ ꯁꯦꯝꯒꯅꯤꯍꯦ, ꯑꯩꯅ ꯀꯝꯄꯜꯁꯔꯤ ꯁꯦꯝꯃꯛꯀꯅꯤ ꯃꯌꯥꯝ꯫ ꯑꯩ ꯁꯦꯝꯗꯤ ꯁꯦꯝꯒꯅꯤ꯫ ꯍꯜꯂꯣ ꯃꯌꯥꯝ꯫ ꯃꯌꯥꯝ, ꯉꯁꯤꯁꯨꯅꯦ ꯀꯩꯅꯣꯝꯇ ꯁꯦꯝꯒꯦꯅ ꯇꯧꯕꯅꯦꯕ꯫ ꯈꯨꯠꯁꯤ ꯃꯔꯦꯡ ꯃꯔꯦꯡ ꯆꯠꯂꯦꯕꯀꯣ꯫ ꯁꯦꯝꯒꯦꯅ ꯍꯣꯠꯅꯕꯅꯦꯕ꯫ ꯑꯇꯩ ꯀꯔꯤꯁꯨ ꯅꯠꯇꯦꯗ, ꯄꯣꯠꯇꯨꯕꯨꯗꯤ꯫ ꯃꯩꯁꯦ, ꯑꯩꯈꯣꯏꯒꯤ ꯃꯅꯤꯄꯨꯔꯒꯤ ꯃꯩꯁꯤꯗꯤ ꯄꯨꯠ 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 ꯇꯧꯕꯅꯤꯅꯅꯦ, ꯃꯩ ꯑꯝꯇꯪ ꯄꯨꯊꯣꯛꯁꯤꯔꯥ ꯍꯥꯏꯅꯅꯦ, ꯍꯥꯏꯗꯤ ꯕꯦꯇ꯭ꯔꯤꯒꯤ ꯇꯥꯏꯞꯇ ꯏꯟꯚꯔꯇꯔꯗ ꯊꯥꯅꯉꯥꯏꯒꯤꯀꯣ ꯄꯨꯊꯣꯛꯁꯦꯅ ꯑꯩꯅ ꯈꯜꯂꯛꯄ ꯖꯦꯅꯦꯔꯦꯇꯔ ꯍꯥꯏ, ꯁꯝꯅ ꯍꯥꯏꯔꯕꯗ ꯖꯦꯅꯦꯔꯦꯇꯔꯅꯦꯕ꯫ ꯖꯦꯅꯦꯔꯦꯇꯔ ꯑꯝꯇ ꯁꯥꯒꯦꯅ ꯇꯧꯕꯅꯦ, ꯊꯥꯎꯅ ꯅꯠꯇꯕꯤꯗꯀꯣ, ꯃꯣꯇꯣꯔꯅ꯫ ꯍꯣꯠꯅꯔꯝꯕꯅꯤ ꯃꯌꯥꯝ꯫ ꯁꯤꯁꯦ ꯑꯩꯈꯣꯏꯒꯤ ꯒꯥꯔꯤꯒꯤ ꯀꯨꯂꯔ ꯐꯦꯟꯗꯨꯅꯦꯕ, ꯑꯩꯈꯣꯏꯒꯤ ꯀꯔꯤ ꯍꯥꯏꯒꯗꯕꯅꯣ, ꯔꯦꯒꯨꯂꯦꯇꯔ ꯍꯥꯏꯒꯗ꯭ꯔꯣ, ꯀꯨꯂꯦꯟ ꯍꯥꯞꯐꯝꯗꯣ, ꯑꯗꯨꯒꯤ ꯀꯨꯂꯦꯟ ꯏꯪꯅꯉꯥꯏꯒꯤ ꯐꯦꯟꯗꯨꯅꯦꯕ ꯀꯥꯔꯒꯤ꯫ ꯁꯤꯅ ꯑꯩꯒꯤ ꯏꯟꯚꯔꯇꯔꯗꯨꯅꯦꯕ, ꯏꯁꯥꯅ ꯁꯥꯖꯕ ꯏꯟꯚꯔꯇꯔꯗꯣ꯫ ꯑꯗꯨꯒ ꯑꯁꯤꯁꯤꯅ ꯑꯩꯒꯤ ꯕꯦꯇ꯭ꯔꯤ ꯆꯥꯔꯖ ꯇꯧꯅꯉꯥꯏꯗꯨꯅꯦꯕ꯫ ꯌꯥꯝ ꯃꯣꯠꯄꯅꯦ ꯃꯐꯝꯁꯦ, ꯑꯩꯒꯤ ꯀꯥ ꯃꯅꯨꯡꯗꯅꯦ ꯑꯗꯨꯝ ꯑꯣꯏꯔꯤꯁꯦ ꯁꯦꯝꯕ ꯁꯥꯕꯁꯦ꯫ ꯑꯗꯨꯅ ꯌꯦꯡꯁꯦꯅ ꯇꯧꯔꯝꯕꯅꯦꯕꯀꯣ꯫ ꯁꯤ ꯂꯩꯔꯦ ꯃꯜꯇꯤꯃꯤꯇꯔ꯫ ꯃꯜꯇꯤꯃꯤꯇꯔꯁꯦ ꯁꯤꯗ ꯁꯦꯠ ꯇꯧꯔꯁꯤ꯫ ꯑꯗꯨꯒ ꯁꯤꯁꯦ ꯍꯟꯗꯣꯛꯇ꯭ꯔꯗꯤ ꯌꯥꯔꯣꯏꯗꯧꯔꯤ ꯃꯥꯜꯂꯦ꯫ ꯌꯦꯡꯁꯤꯀꯣ ꯀꯌꯥꯝ ꯀꯥꯕꯅꯣ꯫ ꯀꯌꯥꯝ ꯀꯥꯕꯅꯤ? ꯌꯥꯗꯦ꯫ ꯌꯥꯗꯦ ꯃꯌꯥꯝ, ꯌꯥꯗꯦ꯫ ꯁꯤꯁꯤ ꯂꯧꯊꯣꯛꯈ꯭ꯔꯦꯀꯣ꯫ ꯁꯤ ꯂꯧꯊꯣꯛꯈ꯭ꯔꯦ, ꯄꯪꯈꯥꯁꯦ ꯂꯧꯊꯣꯛꯈ꯭ꯔꯦ꯫ ꯄꯪꯈꯥꯁꯦ ꯂꯧꯊꯣꯛꯑꯒ ꯑꯃꯨꯛ ꯌꯦꯡꯁꯤꯀꯣ꯫ ꯁꯤ ꯗ꯭ꯔꯤꯜꯁꯤꯅ ꯎꯪꯉꯒ, ꯁꯤꯁꯤꯅ ꯎꯪꯉꯒ ꯌꯦꯡꯁꯤ ꯀꯌꯥꯝ ꯀꯟꯕꯅꯣ꯫ ꯃꯩꯁꯤ ꯀꯌꯥꯝ ꯀꯟꯅ ꯂꯥꯛꯄꯅꯣ ꯌꯦꯡꯁꯤ꯫ ꯁꯤꯁꯤꯗ ꯏꯟꯚꯔꯇꯔꯁꯤꯗ ꯌꯨꯁ ꯇꯧꯕ ꯌꯥꯔꯗꯤ ꯁꯤꯁꯤꯅ ꯑꯗꯨꯝ ꯌꯨꯁ ꯇꯧꯕ ꯌꯥꯅꯦꯕ, ꯍꯥꯏꯗꯤ ꯃꯩ ꯂꯥꯛꯇꯕ ꯀꯥꯟꯗ꯫ ꯌꯦꯡꯉꯁꯤꯀꯣ ꯃꯌꯥꯝ, ꯌꯦꯡꯉꯁꯤ꯫ Ready, one, two, three. ꯌꯥꯝ ꯀꯟꯗꯦ, ꯌꯥꯝ ꯀꯟꯗꯦ ꯃꯌꯥꯝ꯫ 4 ꯚꯣꯜꯇꯦꯖ ꯈꯛ ꯐꯪꯉꯦ ꯁꯤꯁꯤꯒꯤ ꯃꯣꯇꯣꯔꯁꯤꯅꯀꯣ, ꯁꯤꯒꯤ ꯃꯣꯇꯣꯔꯁꯤꯅ꯫ ꯑꯗꯨꯗꯤ ꯀꯥꯟꯅꯗꯦꯅꯦ꯫ ꯁꯤꯁꯤꯗꯤ ꯑꯩꯈꯣꯏꯒꯤ 12 ꯋꯥꯠꯅꯦꯕ, 12 ꯚꯣꯜꯠꯅꯦꯕ ꯁꯤꯁꯦ, 12 ꯚꯣꯜꯠꯀꯤ ꯏꯟꯚꯔꯇꯔꯅꯦꯕ ꯑꯩꯅ ꯁꯦꯝꯖꯔꯤꯁꯤꯗꯤ꯫ 12 ꯚꯣꯜꯠꯀꯤ ꯏꯟꯚꯔꯇꯔꯁꯤꯗ 5 ꯚꯣꯜꯠꯅ ꯆꯥꯂꯨ ꯇꯧ ꯌꯥꯔꯣꯏꯕ꯫ ꯑꯗꯨꯅ ꯀꯥꯟꯅꯗꯦꯅꯦ ꯁꯤꯗꯤ꯫ 5ꯕꯨ ꯌꯧꯗꯦ꯫ ꯑꯩꯁꯨ ꯀꯟꯅ ꯎꯪꯕ꯫ ꯀꯥꯔꯛꯎꯅꯦ꯫ ꯀꯥꯗꯤ ꯀꯥꯔꯛꯏ꯫ ꯇꯠꯄ꯫ ꯃꯩ ꯂꯣꯏꯈ꯭ꯔꯦ꯫ ꯕꯦꯇ꯭ꯔꯤ ꯃꯩ ꯂꯣꯏꯕꯩ ꯑꯣꯏꯔꯝꯃꯦ꯫ ꯍꯧꯖꯤꯛ ꯕꯦꯇ꯭ꯔꯤ ꯁꯤꯟꯗꯣꯛꯈ꯭ꯔꯦ꯫ ꯁꯤ ꯃꯩꯁꯤꯁꯨ ꯈꯥꯡꯗ꯭ꯔꯦꯕ ꯁꯤ ꯕꯦꯇ꯭ꯔꯤꯁꯦ꯫ ꯌꯦꯡꯉꯁꯤꯀꯣ, ꯑꯃꯨꯛꯀ ꯌꯦꯡꯁꯤꯀꯣ, ꯀꯟꯅ ꯎꯪꯁꯦꯕꯀꯣ꯫ ꯁꯤ ꯕꯦꯇ꯭ꯔꯤ ꯑꯃꯨꯛ, ꯕꯦꯇ꯭ꯔꯤ ꯐꯨꯜ ꯑꯣꯏꯕꯅꯦꯕ, ꯑꯃꯨꯛꯀ ꯍꯥꯞꯄꯛꯏꯁꯦ꯫ ꯌꯦꯡꯁꯤꯀꯣ, ꯁꯤꯗ ꯑꯃꯨꯛ ꯌꯦꯡꯁꯤ, ꯀꯌꯥꯝ ꯀꯟꯕꯅꯣ ꯌꯦꯡꯁꯤ꯫ ꯁꯤꯗꯅ ꯑꯃꯨꯛ ꯍꯦꯟꯅ ꯁꯣꯟꯊꯈ꯭ꯔꯦ꯫ ꯁꯤ ꯃꯌꯥꯝ, ꯁꯤꯁꯤꯅ ꯑꯩꯅ ꯈꯜꯂꯝꯕꯁꯦ, ꯁꯤꯁꯤꯅ ꯌꯥꯔꯛꯑꯗꯤ, ꯁꯤꯁꯤꯅ ꯀꯩꯒꯨꯝꯕ ꯌꯥꯔꯒꯗꯤ, ꯑꯣꯇꯣꯃꯦꯇꯤꯛ ꯑꯗꯨꯝ ꯀꯔꯤ ꯇꯧꯕ ꯌꯥꯕꯅꯦꯕ ꯁꯤꯁꯤꯅ꯫ ꯖꯦꯅꯦꯔꯦꯇꯔ ꯃꯩ ꯂꯥꯛꯇꯕ ꯀꯥꯟꯗꯅꯦ ꯁꯤꯁꯦ ꯑꯗꯨꯝ ꯃꯣꯇꯣꯔ ꯑꯃꯒ ꯇꯧꯔꯒꯀꯣ ꯁꯤꯁꯦ ꯑꯗꯨꯝ ꯎꯪꯉꯒ ꯑꯗꯨꯝ ꯏꯟꯚꯔꯇꯔꯁꯤ ꯌꯨꯁ ꯇꯧꯕ ꯌꯥꯕꯅꯦꯕ꯫ ꯑꯗꯣ ꯌꯥꯗ꯭ꯔꯦ꯫ ꯁꯤꯁꯤ ꯀꯟꯅ ꯎꯪꯉꯗꯤ ꯀꯝꯄꯜꯁꯔꯤ ꯌꯥꯗꯧꯗꯤ ꯃꯥꯜꯂꯦ꯫ 12 ꯚꯣꯜꯠꯀꯨꯝꯕ ꯌꯧꯈ꯭ꯔꯒꯗꯤ ꯌꯥꯒꯗꯕꯅꯦꯕ ꯁꯤꯁꯤꯅ꯫ 12 ꯚꯣꯜꯠ ꯀꯩꯒꯨꯝꯕ 12 ꯚꯣꯜꯠꯇ AC, DCꯁꯤ ꯊꯣꯛꯑꯒꯗꯤꯀꯣ ꯑꯗꯨꯝ ꯌꯥꯒꯗꯕꯅꯦꯕ꯫ ꯑꯗꯨ ꯌꯥꯗ꯭ꯔꯦ꯫ ꯁꯤꯁꯤ ꯅꯨꯡꯁꯤꯠꯅ ꯇꯧꯔꯁꯨ ꯌꯥꯔꯔꯣꯏ꯫ ꯑꯗꯨꯅ ꯍꯧꯖꯤꯛ ꯀꯩꯗꯧꯕ ꯇꯥꯏ? ꯃꯌꯥꯝ ꯐꯦꯜ ꯑꯣꯏꯔꯦ꯫ ꯁꯦꯝꯗꯤ ꯁꯦꯝꯒꯅꯤꯍꯦ, ꯑꯩꯅ ꯀꯝꯄꯜꯁꯔꯤ ꯁꯦꯝꯃꯛꯀꯅꯤ ꯃꯌꯥꯝ꯫ ꯑꯩ ꯁꯦꯝꯗꯤ ꯁꯦꯝꯒꯅꯦꯕ꯫ ꯑꯩ ꯂꯦꯝꯗꯅ ꯁꯨꯡꯇꯣꯛ ꯇꯣꯛꯑꯣꯏꯕ꯫ ꯀꯩꯒꯤꯅꯣ ꯍꯥꯏꯕꯗ ꯃꯩꯁꯦ ꯑꯩꯈꯣꯏꯗꯤ, ꯑꯩꯗꯤ ꯒ꯭ꯌꯥꯁꯁꯨ ꯂꯩꯇꯦꯕ, ꯒ꯭ꯌꯥꯁꯅꯁꯨ ꯊꯣꯡꯗꯦꯕꯀꯣ, ꯃꯣꯕꯤꯜꯁꯤꯅ ꯊꯣꯡꯉꯤꯅꯦꯕ꯫ ꯑꯗꯣ ꯃꯣꯕꯤꯜꯁꯤꯅ ꯊꯣꯡꯕꯗꯣ ꯃꯩ ꯂꯥꯛꯇ꯭ꯔꯗꯤ ꯇꯣꯛꯑꯦ꯫ ꯑꯗꯨꯅ ꯆꯥꯛꯁꯨ ꯊꯦꯡꯉꯦꯕ, ꯊꯕꯛꯀ ꯋꯥꯅ ꯆꯠꯄ ꯀꯥꯟ꯫ ꯑꯗꯒꯤ ꯕꯦꯔꯥ ꯌꯥꯝ ꯀꯥꯔꯛꯑꯦꯕ ꯑꯗꯨ ꯃꯇꯝ ꯑꯃꯗ, ꯃꯩ ꯂꯥꯛꯇꯕ ꯃꯇꯝꯗ꯫ ꯑꯗꯨꯅ ꯁꯤꯁꯦ ꯑꯩꯅ ꯁꯦꯝꯒꯦꯅ ꯈꯟꯕꯅꯦꯕ꯫ ꯑꯗꯣ ꯎꯄꯥꯏ ꯂꯩꯇ꯭ꯔꯦ꯫ ꯑꯗꯨ ꯑꯩꯅꯅꯦ, ꯒꯥꯔꯤꯒꯤ ꯀꯥꯔꯄꯦꯇꯔꯗꯣ ꯑꯗꯨꯗꯨꯒ ꯇꯧꯔꯒ ꯑꯣꯏꯔꯁꯨ ꯁꯦꯝꯃꯗꯕꯅꯤ꯫ ꯎꯄꯥꯏ ꯂꯩꯇ꯭ꯔꯦ꯫ ꯕꯥꯏ ꯕꯥꯏ, ꯃꯊꯪꯒꯤꯗ ꯑꯃꯨꯛ ꯊꯦꯡꯅꯔꯁꯤ ꯃꯌꯥꯝ꯫ ꯕꯥꯏ ꯕꯥꯏ꯫